ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ 76ꯁꯨꯕ ꯒꯅꯇꯟꯇ꯭ꯔ ꯗꯤꯕꯁ ꯊꯧꯔꯝꯒꯤ ꯐꯨꯜ ꯗ꯭ꯔꯦꯁ ꯔꯤꯍꯔꯁꯦꯜ ꯉꯁꯤ ꯄꯥꯡꯊꯣꯛꯀꯅꯤ꯫ ꯊꯧꯔꯝ ꯑꯁꯤꯒꯤ ꯌꯦꯡꯂꯒ ꯏꯝꯐꯥꯜ ꯃꯅꯨꯡꯗ ꯒꯥꯔꯤ ꯆꯠꯊꯣꯛ ꯆꯠꯁꯤꯟꯗ ꯑꯍꯣꯡꯕ ꯈꯔ ꯂꯩꯔꯦ꯫ ꯆꯨꯔꯥꯆꯥꯟꯗꯄꯨꯔ ꯖꯤꯂꯥꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯇꯨꯅ ꯃꯥꯡꯍꯟꯈ꯭ꯔꯦ꯫ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯇꯣꯉꯥꯟ ꯇꯣꯉꯥꯟꯕ ꯂꯥꯜꯍꯧꯂꯨꯞ ꯑꯅꯤꯒꯤ ꯀꯥꯗꯔ ꯑꯍꯨꯝ ꯐꯥꯔꯦ ꯑꯃꯁꯨꯡ ꯁꯤꯠ 70 ꯂꯩꯕ ꯗꯦꯜꯂꯤ ꯕꯤꯙꯥꯟ ꯁꯚꯥ ꯃꯤꯈꯜꯒꯤ ꯚꯣꯠ ꯈꯣꯝꯕꯒꯤ ꯊꯕꯛ ꯈꯝ ꯊꯦꯡꯅ ꯀꯜꯂꯦ꯫ ꯆꯍꯤ ꯑꯁꯤꯒꯤ ꯒꯅꯇꯟꯇ꯭ꯔ ꯗꯤꯕꯁ ꯊꯧꯔꯝꯒꯤ ꯄꯦꯔꯦꯗ ꯀꯃꯥꯟꯗꯔ ꯃꯅꯤꯄꯨꯔꯒꯤ ꯃꯃꯤꯡ ꯂꯩꯔꯕ ꯕꯣꯛꯁꯔꯁꯨ ꯑꯣꯏꯔꯤꯕ Superintendent of Police Sports and Boxer ꯂꯥꯏꯁ꯭ꯔꯝ ꯁꯔꯤꯇꯥꯅ ꯑꯣꯏꯔꯒꯅꯤ꯫ 76ꯁꯨꯕ ꯒꯅꯇꯟꯇ꯭ꯔ ꯗꯤꯕꯁ ꯊꯧꯔꯝꯒꯤ ꯃꯥꯔꯆ ꯄꯥꯁ ꯀꯟꯇꯤꯟꯖꯦꯟꯠ 50ꯅ ꯁꯔꯨꯛ ꯌꯥꯔꯕ ꯌꯥꯏ꯫ ꯉꯁꯤ ꯄꯥꯡꯊꯣꯛꯀꯗꯧꯔꯤꯕ ꯐꯨꯜ ꯗ꯭ꯔꯦꯁ ꯔꯤꯍꯔꯁꯦꯜ ꯑꯁꯤꯒꯤ ꯌꯦꯡꯂꯒ ꯉꯥꯛꯁꯦꯜꯒꯤ ꯊꯧꯔꯥꯡ ꯀꯌꯥ ꯂꯧꯈꯠꯂꯦ꯫ ꯊꯧꯔꯝ ꯑꯁꯤꯒꯤ ꯌꯦꯡꯂꯒ ꯏꯝꯐꯥꯜ ꯃꯅꯨꯡꯗ ꯒꯥꯔꯤ ꯆꯠꯊꯣꯛ ꯆꯠꯁꯤꯟꯗ ꯑꯍꯣꯡꯕ ꯈꯔ ꯂꯩꯔꯦ꯫ ꯔꯥꯖ꯭ꯌꯒꯤ ꯇ꯭ꯔꯥꯐꯤꯛ ꯀꯟꯇ꯭ꯔꯣꯜ ꯋꯤꯡꯒꯤ SPꯅ ꯊꯣꯛꯄ ꯆꯦꯔꯣꯜ ꯑꯃꯅ ꯍꯥꯏ, ꯁꯤꯡꯖꯃꯩ ꯐꯥꯎꯔꯒ ꯂꯤꯂꯣꯡꯂꯣꯝꯗꯒꯤ ꯍꯥꯏꯒꯠꯂꯛꯄ ꯒꯥꯔꯤꯁꯤꯡꯅ ꯄꯤꯁꯨꯝꯊꯣꯡ ꯐꯥꯎꯗꯨꯅ ꯆꯠꯀꯅꯤ꯫ ꯃꯣꯏꯔꯥꯡꯈꯣꯝꯗꯒꯤ ꯂꯥꯛꯄ ꯒꯥꯔꯤꯁꯤꯡ ꯀꯩꯁꯥꯝꯊꯣꯡ ꯐꯥꯎꯔꯒ ꯆꯠꯀꯗꯕꯅꯤ꯫ ꯃꯌꯥꯡ ꯏꯝꯐꯥꯜꯗꯒꯤ ꯀꯩꯁꯥꯝꯄꯥꯠ ꯇꯝꯅ ꯂꯥꯛꯄ ꯒꯥꯔꯤꯁꯤꯡꯅ ꯇꯤꯗꯤꯝ ꯂꯥꯏꯟ ꯅꯠꯇ꯭ꯔꯒ ꯋꯥꯍꯦꯡꯕꯝ ꯂꯩꯀꯥꯏꯔꯣꯝꯗ ꯆꯠꯀꯅꯤ꯫ ꯀꯣꯏꯔꯦꯡꯒꯩꯗꯒꯤ ꯈꯣꯡꯅꯥꯡ ꯑꯅꯤ ꯀꯥꯔꯛꯂꯣꯝꯗ ꯂꯥꯛꯄ ꯒꯥꯔꯤꯁꯤꯡꯅ ꯗꯤꯡꯀꯨ ꯔꯣꯗ ꯅꯠꯇ꯭ꯔꯒ ꯑꯦꯁꯦꯝꯕ꯭ꯂꯤ ꯔꯣꯗꯇ ꯆꯠꯀꯗꯕꯅꯤ꯫ ꯁꯟꯖꯦꯟꯊꯣꯡ ꯑꯃꯗꯤ ꯃꯤꯅꯨꯊꯣꯡ ꯐꯥꯎꯔꯒ ꯏꯝꯐꯥꯜ ꯏꯁꯂꯣꯝꯗꯒꯤ ꯂꯥꯛꯄ ꯒꯥꯔꯤꯁꯤꯡꯅ ꯂꯝꯂꯣꯡꯊꯣꯡ, ꯂꯣꯛꯂꯥꯎꯕꯨꯡ, ꯊꯣꯝꯕꯨꯊꯣꯡ ꯑꯃꯗꯤ ꯁꯤꯡꯖꯃꯩ ꯊꯣꯡꯂꯣꯝꯗ ꯆꯠꯀꯅꯤ꯫ ꯎꯔꯤꯄꯣꯛ ꯀꯥꯡꯆꯨꯞ ꯔꯣꯗꯇꯒꯤ ꯐ꯭ꯂꯥꯏꯑꯣꯚꯔ ꯕ꯭ꯔꯤꯖ ꯐꯥꯎꯔꯒ ꯂꯥꯛꯄ ꯒꯥꯔꯤꯁꯤꯡꯅ ꯅꯥꯒꯥꯃꯄꯥꯜꯂꯣꯝꯗ ꯆꯠꯀꯗꯕꯅꯤ ꯍꯥꯏꯔꯤ꯫ ꯅ꯭ꯌꯨ ꯀꯁꯥꯔ ꯔꯣꯗꯇꯒꯤ ꯂꯥꯛꯄ ꯒꯥꯔꯤꯁꯤꯡꯅ ꯀꯩꯁꯥꯝꯄꯥꯠ ꯅꯠꯇ꯭ꯔꯒ ꯅꯥꯒꯥꯃꯄꯥꯜꯂꯣꯝꯗ ꯆꯠꯀꯗꯕꯅꯤ꯫ ꯇꯤꯗꯤꯝ ꯔꯣꯗꯇꯒꯤ ꯀꯩꯁꯥꯝꯄꯥꯠ ꯇꯝꯅ ꯂꯥꯛꯄ ꯒꯥꯔꯤꯁꯤꯡꯅ ꯋꯥꯍꯦꯡꯕꯝ ꯂꯩꯀꯥꯏ ꯅꯠꯇ꯭ꯔꯒ ꯃꯌꯥꯡ ꯏꯝꯐꯥꯜ ꯂꯝꯕꯤꯗ ꯆꯠꯀꯅꯤ꯫ ꯈꯨꯌꯥꯊꯣꯡ ꯑꯃꯗꯤ ꯊꯥꯡꯃꯩꯕꯟꯂꯣꯝꯗꯒꯤ LIC crossing ꯇꯝꯅ ꯂꯥꯛꯄ ꯒꯥꯔꯤꯁꯤꯡꯅ ꯅꯥꯒꯥꯃꯄꯥꯜꯂꯣꯝꯗ ꯆꯠꯀꯅꯤ꯫ ꯈꯨꯃꯟ ꯂꯝꯄꯥꯛ ꯑꯃꯁꯨꯡ MMTAꯗꯒꯤ ꯅꯣꯔꯊ AOC ꯀ꯭ꯔꯣꯁꯤꯡꯂꯣꯝꯗ ꯂꯥꯛꯄ ꯒꯥꯔꯤꯁꯤꯡꯅ MMTA ꯀ꯭ꯔꯣꯁꯤꯡꯗꯒꯤ ꯃꯤꯅꯨꯊꯣꯡꯂꯣꯝꯗ ꯆꯠꯀꯗꯕꯅꯤ꯫ ꯑꯗꯨꯃꯥꯏꯅꯃꯛ, VIP ꯅꯠꯇ꯭ꯔꯒ ꯏꯃꯔꯖꯦꯟꯁꯤ ꯁꯔꯚꯤꯁꯁꯤꯡꯒꯤ ꯑꯣꯏꯅꯗꯤ ꯑꯊꯤꯡꯕ ꯑꯁꯤꯅ ꯀꯣꯟꯁꯤꯜꯂꯣꯏ꯫ ꯊꯥ ꯑꯁꯤꯒꯤ 26 ꯒꯅꯇꯟꯇ꯭ꯔ ꯗꯤꯕꯁ ꯅꯨꯃꯤꯠꯇꯁꯨ ꯏꯝꯐꯥꯜ ꯃꯅꯨꯡꯗ ꯂꯝꯕꯤ ꯆꯠꯊꯣꯛ ꯆꯠꯁꯤꯟꯗ ꯑꯍꯣꯡꯕ ꯑꯁꯤ ꯂꯩꯒꯅꯤ ꯍꯥꯏꯅ ꯆꯦꯔꯣꯜ ꯑꯁꯤꯅ ꯃꯈꯥ ꯇꯥꯔꯤ꯫ 21ꯁꯨꯕ ꯁꯨꯃꯥꯡ ꯂꯤꯂꯥ ꯅꯤꯡꯊꯝ ꯀꯨꯝꯍꯩ 2024-25ꯒꯤ ꯃꯅꯥ ꯌꯦꯟꯊꯣꯛꯄꯒꯤ ꯊꯧꯔꯝ ꯉꯁꯤ ꯏꯝꯐꯥꯜꯒꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯂꯒꯅꯤ꯫ ꯊꯧꯔꯝꯗꯨꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ, ꯔꯥꯖ꯭ꯌ ꯁꯚꯥꯒꯤ MP ꯂꯩꯁꯦꯝꯕ ꯁꯅꯥꯖꯥꯎꯕ, ꯃꯟꯇ꯭ꯔꯤꯁꯤꯡ ꯑꯃꯁꯨꯡ MLAꯁꯤꯡ ꯁꯔꯨꯛ ꯌꯥꯒꯅꯤ꯫ ꯊꯧꯔꯝꯗꯨꯗ 3rd ꯃꯦ ꯍꯥꯏꯅ ꯃꯤꯡꯊꯣꯟꯕ ꯁꯨꯃꯥꯡ ꯂꯤꯂꯥ ꯑꯃ ꯎꯠꯀꯅꯤ꯫ ꯃꯥꯂꯦꯝꯒꯤ ꯑꯦꯖꯨꯀꯦꯁꯟ ꯅꯨꯃꯤꯠꯅ ꯂꯥꯛꯄꯗ ꯁꯤꯛꯁꯥ ꯃꯟꯇ꯭ꯔꯤ ꯊꯧꯅꯥꯎꯖꯝ ꯕꯁꯟꯇꯀꯨꯃꯥꯔꯅ ꯌꯥꯏꯐ ꯄꯥꯎꯖꯦꯜ ꯄꯤꯔꯛꯂꯤ꯫ ꯃꯟꯇ꯭ꯔꯤꯅ ꯃꯍꯥꯛꯀꯤ ꯄꯥꯎꯖꯦꯜꯗ ꯍꯥꯏ, ꯑꯦꯖꯨꯀꯦꯁꯟ ꯍꯥꯏꯕꯁꯤ ꯈꯨꯟꯅꯥꯏ ꯑꯁꯤꯒꯤ ꯌꯥꯝꯅ ꯃꯔꯨ ꯑꯣꯏꯕ ꯑꯃꯅꯤ꯫ ꯃꯁꯤꯅ ꯈꯨꯟꯅꯥꯏ ꯑꯃ ꯆꯥꯎꯈꯠ ꯂꯝꯕꯤꯗ ꯄꯨꯔꯛꯄ ꯉꯝꯒꯗꯧꯔꯤꯕꯅꯤ꯫ ꯅꯨꯃꯤꯠ ꯑꯁꯤꯅ ꯂꯥꯛꯄꯗ ꯃꯅꯤꯄꯨꯔꯗ ꯂꯩꯔꯤꯕ ꯃꯍꯩꯔꯣꯏ ꯈꯨꯗꯤꯡꯃꯛꯇ ꯆꯞ ꯃꯥꯟꯅꯕ ꯑꯃꯗꯤ ꯃꯒꯨꯟ ꯂꯩꯕ ꯑꯦꯖꯨꯀꯦꯁꯟ ꯄꯤꯅꯅꯕ ꯄꯨꯟꯅ ꯊꯧꯗꯥꯡ ꯂꯧꯃꯤꯟꯅꯁꯤ꯫ ꯁꯔꯀꯥꯔ ꯑꯁꯤꯅꯁꯨ ꯑꯦꯖꯨꯀꯦꯁꯟꯒꯤ ꯏꯟꯐ꯭ꯔꯥꯁ꯭ꯇ꯭ꯔꯛꯆꯔ, ꯑꯅꯧꯕ ꯂꯥꯏꯔꯤꯛ ꯇꯝꯕꯤꯕꯒꯤ ꯃꯑꯣꯡ ꯃꯇꯧꯁꯤꯡ ꯁꯦꯝꯒꯠꯇꯨꯅ ꯂꯝꯗꯝ ꯑꯁꯤꯒꯤ ꯃꯍꯩꯔꯣꯏꯁꯤꯡꯗ ꯈ꯭ꯋꯥꯏꯗꯒꯤ ꯐꯕ ꯑꯦꯖꯨꯀꯦꯁꯟ ꯄꯤꯅꯅꯕ ꯍꯣꯠꯅꯔꯤ꯫ ꯃꯍꯩꯔꯣꯏꯁꯤꯡꯅꯁꯨ ꯊꯋꯥꯏ ꯌꯥꯎꯅ ꯍꯣꯠꯅꯁꯤ꯫ ꯃꯍꯥꯛꯅ ꯍꯥꯏ, ꯃꯍꯩꯔꯣꯏꯁꯤꯡ ꯑꯃꯗꯤ ꯅꯍꯥꯁꯤꯡ ꯑꯁꯤ ꯔꯥꯖ꯭ꯌ ꯑꯃꯗꯤ ꯂꯩꯕꯥꯛ ꯑꯁꯤꯒꯤ ꯇꯨꯡꯒꯤ ꯌꯨꯝꯕꯤ ꯑꯣꯏꯒꯗꯧꯔꯤꯕꯅꯤ꯫ ꯆꯨꯔꯥꯆꯥꯟꯗꯄꯨꯔ ꯖꯤꯂꯥꯒꯤ ꯗꯝꯄꯤꯡ ꯔꯤꯖꯥꯔꯚ ꯐꯣꯔꯦꯁꯠꯀꯤ ꯁꯤꯗꯦꯟ ꯆꯛꯄꯤꯔꯣꯡꯗ ꯑꯥꯏꯟ ꯀꯥꯏꯅ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯇꯨꯅ ꯃꯥꯡꯍꯟꯈ꯭ꯔꯦ꯫ ꯃꯅꯤꯄꯨꯔ ꯄꯨꯂꯤꯁ ꯀꯟꯇ꯭ꯔꯣꯜ ꯔꯨꯝꯅ ꯊꯣꯛꯄ ꯆꯦꯔꯣꯜ ꯑꯃꯗ ꯍꯥꯏ, ꯆꯨꯔꯥꯆꯥꯟꯗꯄꯨꯔ ꯗꯤꯁꯇ꯭ꯔꯤꯛ ꯄꯨꯂꯤꯁ, DFO Churachandpur ꯑꯃꯗꯤ ꯁꯦꯟꯇ꯭ꯔꯦꯜ ꯐꯣꯔꯁꯀꯤ ꯑꯄꯨꯟꯕ ꯀꯥꯡꯕꯨꯅ ꯉꯔꯥꯡ ꯁꯉꯥꯏꯀꯣꯠ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯤꯗꯦꯟ ꯆꯛꯄꯤꯀꯣꯠꯇ ꯊꯥꯔꯝꯕ ꯌꯥꯝꯂꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈꯤ꯫ ꯄꯣꯄꯤ ꯄꯥꯝꯕꯤꯁꯤꯡ ꯑꯗꯨ ꯂꯝ ꯑꯦꯀꯔ 12 ꯔꯣꯝꯗ ꯊꯥꯔꯝꯕꯅꯤ ꯍꯥꯏꯔꯤ꯫ ꯑꯃꯔꯣꯝꯗ, ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯊꯤꯍꯨꯝꯕꯒꯤ ꯊꯕꯛ ꯂꯦꯞꯇꯅ ꯆꯠꯊꯔꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯖꯤꯔꯤꯕꯥꯝ ꯖꯤꯂꯥꯒꯤ ꯖꯥꯏꯔꯣꯜ ꯑꯃꯗꯤ ꯎꯆꯥꯔꯊꯣꯜꯒꯤ ꯇꯥꯏꯅꯕ ꯃꯐꯝꯗ ꯁꯦꯀ꯭ꯌꯨꯔꯤꯇꯤ ꯐꯣꯔꯁꯅ ꯆꯠꯊꯈꯤꯕ ꯑꯣꯄꯔꯦꯁꯟꯗ ꯃꯦꯒꯥꯖꯤꯟ ꯌꯥꯎꯕ SMG ꯀꯥꯔꯕꯥꯏꯟ ꯑꯃ, 12 bore single barrel bore gun ꯑꯃ, ꯅꯣꯡꯃꯩ ꯃꯔꯨ 60, UBJL round ꯃꯉꯥ ꯑꯃꯗꯤ ꯕꯣꯟ ꯑꯅꯤ ꯐꯥꯒꯠꯄ ꯉꯝꯈꯤ꯫ ꯀꯛꯆꯤꯡ ꯖꯤꯂꯥꯒꯤ ꯋꯥꯕꯒꯥꯏ ꯕꯐꯦꯂꯣ ꯐꯥꯔꯝꯗ ꯆꯠꯊꯈꯤꯕ ꯑꯣꯄꯔꯦꯁꯟꯗ ꯗꯤꯇꯣꯅꯦꯇꯔ ꯌꯥꯎꯗꯕ HE hand grenade ꯑꯅꯤ, ꯏꯌꯥꯔ ꯒꯟ ꯔꯥꯏꯐꯜ ꯑꯃ, 7.62 mmꯒꯤ ꯅꯣꯡꯃꯩ ꯃꯔꯨ 10, AK ꯔꯥꯏꯐꯜꯒꯤ ꯑꯦꯝꯇꯤ ꯀꯦꯁ 15, ꯁ꯭ꯇꯟ ꯁꯦꯜ ꯃꯔꯤ ꯑꯃꯗꯤ ꯕꯨꯂꯦꯠ ꯄ꯭ꯔꯨꯐ ꯚꯦꯁ꯭ꯠꯁꯤꯡ ꯐꯥꯒꯠꯄ ꯉꯝꯈꯤ꯫ ꯁꯦꯀ꯭ꯌꯨꯔꯤꯇꯤ ꯐꯣꯔꯁꯅ ꯊꯧꯕꯥꯜ ꯖꯤꯂꯥꯒꯤ ꯐꯨꯡꯒꯩ ꯆꯤꯡꯗꯒꯤ 36 HE hand grenade 10, single bore gun ꯑꯃ, ꯃꯦꯒꯥꯖꯤꯟ ꯌꯥꯎꯕ ꯀꯟꯇ꯭ꯔꯤ ꯃꯦꯗ ꯄꯤꯁꯇꯣꯜ ꯑꯃ, 9 MM ꯄꯤꯁꯇꯣꯜꯒꯤ ꯃꯦꯒꯥꯖꯤꯟ ꯑꯃ, ꯑꯦꯟꯇꯤ ꯔꯥꯏꯑꯠ ꯒ꯭ꯔꯦꯅꯦꯗ ꯑꯃ, ꯁ꯭ꯇꯟ ꯁꯦꯜ ꯑꯃ, ꯔꯦꯗꯤꯑꯣ ꯁꯦꯠ ꯑꯃ ꯌꯥꯎꯔꯕ ꯌꯥꯝꯂꯕ ꯅꯣꯡꯃꯩ ꯃꯔꯨ ꯀꯌꯥ ꯐꯥꯒꯠꯄ ꯉꯝꯈꯤ꯫ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ KCP PWGꯒꯤ ꯀꯥꯗꯔ ꯑꯅꯤ ꯉꯔꯥꯡ ꯁꯦꯀ꯭ꯌꯨꯔꯤꯇꯤ ꯐꯣꯔꯁꯅ ꯈꯨꯠꯂꯥꯏꯒ ꯀꯣꯟꯅꯅ ꯐꯥꯔꯦ꯫ ꯐꯥꯔꯕ ꯃꯤꯑꯣꯏꯁꯤꯡ ꯑꯗꯨ ꯊꯧꯕꯥꯜ ꯖꯤꯂꯥꯒꯤ ꯈꯣꯡꯖꯣꯝ ꯄꯨꯂꯤꯁ ꯁ꯭ꯇꯦꯁꯟꯅ ꯀꯣꯟꯕ ꯎꯅꯤꯡꯈꯣꯡꯗꯒꯤꯅꯤ꯫ ꯃꯈꯣꯏꯗꯒꯤ ꯃꯦꯒꯥꯖꯤꯟ ꯌꯥꯎꯕ 9 MM ꯄꯤꯁꯇꯣꯜ ꯑꯅꯤ, ꯅꯣꯡꯃꯩ ꯃꯔꯨ ꯃꯉꯥ, ꯃꯣꯕꯥꯏꯜ ꯍꯦꯟꯁꯦꯠ ꯑꯍꯨꯝ, ꯁꯦꯜ ꯑꯣꯏꯅ ꯂꯨꯄꯥ 10,000 ꯑꯃꯗꯤ ꯆꯀꯥ ꯃꯔꯤ ꯄꯥꯟꯕ ꯒꯥꯔꯤ ꯑꯃ ꯐꯥꯒꯠꯂꯦ꯫ ꯑꯃꯔꯣꯝꯗ, ꯃꯤꯌꯥꯝ ꯑꯃꯗꯤ ꯗꯨꯀꯥꯟꯁꯤꯡꯗꯒꯤ ꯅꯝꯗꯨꯅ ꯁꯦꯜ ꯈꯥꯏꯕꯗ ꯆꯦꯟꯅꯕ KYKLꯒꯤ ꯀꯥꯗꯔ ꯑꯃꯁꯨ ꯉꯔꯥꯡ ꯃꯅꯤꯄꯨꯔ ꯄꯨꯂꯤꯁꯅ ꯐꯥꯔꯦ꯫ ꯐꯥꯔꯕ ꯃꯤꯑꯣꯏ ꯑꯁꯤ ꯏꯝꯐꯥꯜ ꯋꯦꯁ ꯖꯤꯂꯥꯒꯤ ꯂꯝꯐꯦꯜ ꯄꯨꯂꯤꯁ ꯁ꯭ꯇꯦꯁꯟꯅ ꯀꯣꯟꯕ ꯂꯥꯡꯒꯣꯜ ꯇꯥꯏꯞ 3ꯗꯒꯤꯅꯤ ꯍꯥꯏꯔꯤ꯫ ꯃꯅꯤꯄꯨꯔꯗ ꯉꯁꯤ ꯃꯌꯥꯏ ꯑꯣꯏꯔꯞ ꯀꯟꯅ ꯌꯨꯍꯥꯔ ꯍꯥꯈ꯭ꯔꯦ꯫ ꯍꯧꯈꯤꯕ ꯑꯍꯤꯡ ꯅꯣꯡꯌꯥꯏ ꯃꯇꯨꯡ ꯄꯨꯡ 12 ꯃꯤꯅꯤꯠ 53 ꯁꯦꯀꯦꯟ 36ꯇ ꯍꯥꯈꯤꯕ ꯌꯨꯍꯥꯔ ꯑꯗꯨ ꯔꯤꯛꯇꯔ ꯁ꯭ꯀꯦꯜꯗ 5.1 ꯌꯧꯈꯤ꯫ ꯌꯨꯍꯥꯔ ꯍꯥꯕ ꯑꯗꯨꯒꯤ ꯏꯄꯤꯁꯦꯟꯇꯔꯅ ꯏꯝꯐꯥꯜꯗꯒꯤ ꯅꯣꯡꯄꯣꯛꯂꯣꯝꯗ ꯀꯤꯂꯣꯃꯤꯇꯔ 110 ꯆꯠꯂꯒ ꯂꯩꯕ ꯃ꯭ꯌꯥꯟꯃꯥꯔꯒꯤ ꯃꯐꯝ ꯑꯃꯗ ꯂꯩꯅꯨꯡꯗ ꯀꯤꯂꯣꯃꯤꯇꯔ 105 ꯂꯨꯕ ꯃꯐꯝꯗ ꯑꯣꯏꯈꯤ꯫ ꯍꯤꯔꯝ ꯑꯁꯤꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯁꯤꯁꯃꯣꯂꯣꯖꯤꯀꯦꯜ ꯑꯣꯕꯖꯔꯕꯦꯇꯔꯤ ꯗꯣꯛꯇꯔ ꯃꯅꯤꯆꯟꯗ꯭ꯔ ꯁꯥꯅꯧꯖꯝꯅ ꯑꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯁꯨꯝꯅ ꯍꯥꯏ꯫ ꯃ꯭ꯌꯥꯟꯃꯥꯔꯒꯤ ꯈꯣꯃꯥꯂꯤꯟ ꯇꯥꯎꯟꯁꯤꯞ, ꯀꯥꯝꯇꯤ ꯗꯤꯁꯇ꯭ꯔꯤꯛ, ꯁꯥꯒꯥꯡ ꯔꯤꯖꯟꯗ 5.1 ꯃꯦꯒꯅꯤꯆꯨꯠꯀꯤ ꯑꯥꯔꯊꯀ꯭ꯋꯦꯛ ꯑꯃ ꯊꯣꯛꯈꯤ꯫ ꯍꯥꯏꯔꯤꯕ ꯑꯥꯔꯊꯀ꯭ꯋꯦꯛ ꯑꯁꯤꯒꯤ ꯑꯔꯨꯕ ꯐꯣꯀꯦꯜ ꯗꯦꯞꯁꯤ ꯆꯥꯎꯔꯥꯛꯅ 130 ꯀꯤꯂꯣꯃꯤꯇꯔꯃꯨꯛ ꯑꯣꯏ꯫ ꯑꯗꯨꯒ ꯑꯩꯈꯣꯏꯒꯤ ꯏꯝꯐꯥꯜꯗꯒꯤꯅ ꯆꯥꯎꯔꯥꯛꯅ ꯀꯤꯂꯣꯃꯤꯇꯔ 160ꯃꯨꯛ ꯃꯃꯥꯡ ꯄꯥꯡꯅ ꯏꯁꯋꯥꯔꯗ ꯂꯥꯞ꯫ ꯍꯥꯏꯔꯤꯕ ꯃꯐꯝ ꯑꯁꯤ ꯌꯥꯝ ꯇꯣꯏꯅ ꯍꯟꯖꯟ ꯍꯟꯖꯟ ꯑꯗꯨꯝ 4.5, 5 ꯁ꯭ꯋꯥꯏꯒꯤ ꯑꯥꯔꯊꯀ꯭ꯋꯦꯛ ꯌꯥꯝꯅ ꯃꯦꯒꯅꯤꯆꯨꯠꯀꯤ ꯑꯥꯔꯊꯀ꯭ꯋꯦꯛ ꯌꯥꯝꯅ ꯍꯥꯒꯟꯕ ꯃꯐꯝ ꯑꯃꯅꯤ꯫ ꯏꯀꯨꯏ ꯀꯨꯏꯗꯅ ꯖꯅꯋꯥꯔꯤꯒꯤ ꯇꯥꯡ 3, 2025ꯀꯤ ꯑꯌꯨꯛ ꯄꯨꯡ 10ꯒ ꯃꯤꯅꯤꯠ 2 ꯆꯠꯄ ꯃꯇꯝꯗꯁꯨ ꯍꯥꯏꯔꯤꯕ ꯃꯐꯝꯁꯤꯗ ꯆꯞ ꯃꯥꯟꯅꯕ ꯃꯈꯜꯒꯤ 5.1 ꯃꯦꯒꯅꯤꯆꯨꯠꯀꯤ ꯑꯥꯔꯊꯀ꯭ꯋꯦꯛ ꯑꯃ ꯑꯗꯨꯝ ꯍꯥꯈꯤ꯫ ꯂꯥꯏꯕꯛ ꯐꯕꯗꯒꯤ ꯃꯐꯝ ꯁ꯭ꯋꯥꯏꯗ ꯍꯥꯕ ꯑꯥꯔꯊꯀ꯭ꯋꯦꯛ ꯃꯌꯥꯝꯁꯤ ꯀꯤꯂꯣꯃꯤꯇꯔ 100ꯒꯤ ꯃꯊꯛꯇ ꯂꯨꯕ ꯑꯥꯔꯊꯀ꯭ꯋꯦꯛꯅ ꯑꯅꯝꯕ ꯑꯣꯏꯕꯅꯤꯅ ꯃꯦꯒꯅꯤꯆꯨꯠꯁꯤ 5, 5.5 ꯐꯥꯎ ꯌꯧꯔꯕ ꯐꯥꯎꯕꯗ ꯌꯥꯝꯅ ꯀꯟꯅ ꯅꯤꯛꯄ ꯈꯣꯠꯄꯒꯤ ꯏꯊꯤꯜꯁꯤ ꯀꯌꯥ ꯐꯥꯎꯕ ꯉꯝꯗꯦ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯤꯠ 73 ꯂꯩꯕ ꯗꯦꯜꯂꯤ ꯕꯤꯙꯥꯟ ꯁꯚꯥ ꯃꯤꯈꯜꯒꯤ ꯚꯣꯠ ꯈꯣꯝꯕꯒꯤ ꯊꯕꯛ ꯈꯝꯊꯦꯡꯅ ꯀꯜꯂꯦ꯫ BJP, Aam Aadmi ꯄꯥꯔꯇꯤ ꯑꯃꯁꯨꯡ ꯀꯣꯡꯒ꯭ꯔꯦꯁꯅ ꯃꯈꯣꯏ ꯃꯈꯣꯏꯒꯤ ꯃꯤꯔꯦꯞꯁꯤꯡꯒꯤꯗꯃꯛ ꯔꯣꯗ ꯁꯣ, ꯃꯤꯌꯥꯝꯒꯤ ꯃꯤꯇꯤꯟ ꯑꯃꯗꯤ ꯌꯨꯝꯊꯣꯡ ꯌꯨꯝꯊꯣꯡ ꯆꯪꯗꯨꯅ ꯚꯣꯠ ꯈꯣꯝꯕꯒꯤ ꯊꯕꯛ ꯀꯟꯅ ꯆꯠꯊꯔꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯋꯥꯏꯈꯣꯝ ꯆꯤꯇ꯭ꯔꯙꯅꯤ ꯂꯩꯔꯦ꯫ ꯆꯤꯇ꯭ꯔꯙꯅꯤ꯫ ꯊꯥꯒꯠꯆꯔꯤ ꯅꯣꯂꯤꯅꯤ꯫ ꯑꯔꯥꯟꯕ ꯃꯑꯣꯡꯗ ꯁꯣꯁꯤꯌꯦꯜ ꯃꯤꯗꯤꯌꯥꯗ ꯃꯤꯑꯣꯏꯕꯒꯤ ꯏꯖꯠ ꯁꯣꯛꯄ, ꯏꯀꯥꯏ ꯈꯨꯝꯅꯕ ꯃꯥꯡꯍꯟꯕ, ꯀꯥꯡꯂꯨꯞ ꯃꯁꯦꯜ ꯌꯦꯡꯊꯤꯅꯍꯟꯅꯕꯒꯤ ꯄꯣꯁꯠ ꯊꯥꯒꯠꯄꯁꯤꯡꯒꯤ ꯃꯊꯛꯇ ꯑꯀꯟꯕ ꯊꯕꯛ ꯂꯧꯈꯠꯂꯒꯅꯤ ꯍꯥꯏꯕ ꯄꯥꯎ ꯑꯁꯤ ꯅꯍꯥꯔꯣꯜꯒꯤ ꯊꯧꯗꯥꯡꯒꯤ ꯕꯦꯅꯔ ꯍꯦꯗꯂꯥꯏꯟ ꯑꯣꯏꯔꯦ꯫ ꯄꯣꯛꯅꯐꯝꯗ ꯑꯃꯦꯔꯤꯀꯥꯒꯤ ꯐꯣꯔꯦꯟ ꯄꯣꯂꯤꯁꯤꯅ ꯏꯪ 2025ꯗ ꯂꯩꯒꯗꯕ ꯎꯝꯈꯠꯅꯕ ꯊꯧꯗꯣꯛ ꯅꯤꯄꯥꯟꯒꯤ ꯂꯤꯁꯠ ꯄꯨꯊꯣꯔꯛꯄꯗ ꯃꯅꯤꯄꯨꯔꯒꯤ ꯏꯔꯥꯡ ꯌꯥꯎꯔꯤ ꯍꯥꯏꯅ ꯑꯍꯥꯟꯕ ꯍꯦꯗꯂꯥꯏꯟ ꯇꯧꯔꯤ꯫ ꯔꯤꯝꯁ ꯂꯝꯕꯤ ꯄꯣꯠꯍꯣꯜꯅ ꯊꯜꯂꯦ, ꯑꯅꯥꯕꯁꯤꯡ ꯒꯥꯔꯤ ꯇꯣꯡꯂꯒ ꯆꯠꯄ ꯃꯤꯄꯥꯏꯅꯔꯦ ꯍꯥꯏꯕꯁꯤꯅ ꯁꯉꯥꯏ ꯑꯦꯛꯁꯄ꯭ꯔꯦꯁ ꯃꯅꯤꯄꯨꯔ ꯑꯦꯗꯤꯁꯟꯒꯤ ꯑꯅꯤꯁꯨꯕ ꯍꯦꯗꯂꯥꯏꯟ ꯑꯣꯏꯔꯤ꯫ ꯁꯅꯥ ꯂꯩꯕꯥꯛꯇ ꯖꯣꯕ ꯀꯥꯔꯗ ꯅꯨꯃꯤꯠ 100ꯅꯤꯒꯤ ꯃꯅꯨꯡꯗ 34 ꯈꯛ ꯊꯕꯛ ꯄꯤꯕ ꯉꯝꯂꯤ꯫ ꯃꯅꯤꯄꯨꯔꯗ ꯒ꯭ꯔꯥꯝ ꯄꯟꯆꯥꯌꯠ 3,150ꯒꯤ ꯃꯅꯨꯡꯗ 780ꯗꯤ ꯊꯕꯛ ꯑꯃ ꯐꯥꯎꯕ ꯁꯨꯗ꯭ꯔꯦ ꯍꯥꯏꯅ ꯑꯅꯤꯁꯨꯕ ꯍꯦꯗꯂꯥꯏꯟ ꯇꯧꯔꯤ꯫ ꯃꯅꯤꯄꯨꯔ ꯅ꯭ꯌꯨꯁꯇ MLA ꯅꯥꯁꯤꯔꯅ JDUꯒꯤ ꯋꯔꯀꯤꯡ ꯄ꯭ꯔꯁꯤꯗꯦꯟꯠ ꯁꯟꯖꯣꯏ ꯖꯥꯒ ꯎꯅꯈ꯭ꯔꯦ ꯍꯥꯏꯅ ꯑꯅꯤꯁꯨꯕ ꯍꯦꯗꯂꯥꯏꯟ ꯇꯧꯔꯤ꯫ ꯍꯨꯏꯌꯦꯟ ꯂꯥꯟꯄꯥꯎꯗ ꯍꯥꯏ ꯀꯣꯔꯠꯅ ꯀꯃꯜ ꯕꯥꯕꯨꯅ ꯇꯣꯡꯈꯤꯕ ꯍꯣꯟꯗꯥ ꯑꯦꯛꯇꯤꯚꯥꯒꯤ ꯀꯝꯄꯦꯟꯁꯦꯁꯟ ꯄꯤꯅꯕ ꯈꯪꯍꯟꯈ꯭ꯔꯦ ꯍꯥꯏꯅ ꯑꯍꯥꯟꯕ ꯂꯃꯥꯏꯗ ꯐꯣꯡꯂꯤ꯫ ꯅꯣꯂꯤꯅꯤ꯫ ꯊꯥꯒꯠꯆꯔꯤ ꯆꯤꯇ꯭ꯔꯙꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ 76ꯁꯨꯕ ꯒꯅꯇꯟꯇ꯭ꯔ ꯗꯤꯕꯁ ꯊꯧꯔꯝꯒꯤ ꯐꯨꯜ ꯗ꯭ꯔꯦꯁ ꯔꯤꯍꯔꯁꯦꯜ ꯉꯁꯤ ꯄꯥꯡꯊꯣꯛꯀꯅꯤ꯫ ꯊꯧꯔꯝ ꯑꯁꯤꯒꯤ ꯌꯦꯡꯂꯒ ꯏꯝꯐꯥꯜ ꯃꯅꯨꯡꯗ ꯒꯥꯔꯤ ꯆꯠꯊꯣꯛ ꯆꯠꯁꯤꯟꯗ ꯑꯍꯣꯡꯕ ꯈꯔ ꯂꯩꯔꯦ꯫ ꯆꯨꯔꯥꯆꯥꯟꯄꯨꯔ ꯖꯤꯂꯥꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯇꯨꯅ ꯃꯥꯡꯍꯟꯈ꯭ꯔꯦ꯫ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯇꯣꯉꯥꯟ ꯇꯣꯉꯥꯟꯕ ꯂꯥꯜꯍꯧꯂꯨꯞ ꯑꯅꯤꯒꯤ ꯀꯥꯗꯔ ꯑꯍꯨꯝ ꯐꯥꯔꯦ ꯑꯃꯁꯨꯡ ꯁꯤꯠ 70 ꯂꯩꯕ ꯗꯦꯜꯂꯤ ꯕꯤꯙꯥꯟ ꯁꯚꯥ ꯃꯤꯈꯜꯒꯤ ꯚꯣꯠ ꯈꯣꯝꯕꯒꯤ ꯊꯕꯛ ꯈꯝ ꯊꯦꯡꯅ ꯀꯜꯂꯦ꯫ ꯄꯥꯎ ꯂꯣꯏꯖꯔꯦ꯫